ꯃꯌꯥꯝꯕꯇꯣꯟ ꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯃꯝꯕ ꯇꯨꯔꯦꯟꯕꯨ ꯉꯥꯜꯍꯜꯂꯤꯕ ꯌꯥꯏ꯫ ꯋꯥꯔꯤ ꯑꯁꯤꯕꯨ ꯊꯥꯕꯤꯔꯛꯄꯅ ꯑꯕꯦ RK꯫ ꯃꯃꯥꯡꯉꯩꯗ ꯌꯥꯝꯅ ꯅꯤꯡꯊꯤꯖꯕ ꯈꯨꯟ ꯃꯆꯥ ꯑꯃ ꯂꯩꯔꯝꯃꯤ꯫ ꯈꯨꯜ ꯑꯗꯨꯗ ꯂꯩꯔꯤꯕ ꯃꯤ ꯃꯁꯤꯡ ꯌꯥꯝꯗꯦ꯫ ꯌꯨꯝ ꯑꯃꯒ ꯑꯃꯒꯒꯤ ꯃꯔꯛꯇ ꯏꯪꯈꯣꯜ ꯑꯣꯏꯅ ꯆꯥꯎꯅ ꯆꯥꯎꯅ ꯂꯩꯅꯩ꯫ ꯈꯨꯜ ꯑꯗꯨꯗ ꯂꯩꯕ ꯂꯩꯁꯥꯕꯤ ꯃꯆꯥ ꯐꯥꯔꯛꯄꯗ ꯉꯥꯏꯔꯤꯕꯤ ꯅꯨꯖꯥꯒꯤ ꯌꯨꯝꯗꯅꯤ꯫ "ꯍꯥꯏ, ꯅꯨꯖꯥ, ꯇꯥꯕ꯭ꯔꯣ ꯅꯪꯕꯣ?" ꯑꯃꯨꯛ ꯀꯧꯕꯗ ꯇꯥꯔꯣꯏꯗꯕꯅꯤ꯫ ꯀꯔꯤ ꯑꯉꯥꯡꯅꯣ ꯈꯪꯗꯦꯅꯦ, ꯑꯁꯨꯛ ꯉꯥꯡꯅꯕ ꯋꯥꯕꯁꯤꯕꯣ꯫ "ꯍꯥꯏ, ꯅꯨꯖꯥ!" ꯃꯃꯥꯇꯣꯟꯅ ꯈꯣꯟꯖꯥꯎ ꯊꯥꯗꯨꯅ ꯀꯧꯕ ꯑꯗꯨꯗ ꯏꯃꯨꯡꯗꯒꯤ ꯄ꯭ꯔꯞ ꯄ꯭ꯔꯞ ꯊꯣꯛꯂꯛꯇꯨꯅ, "ꯇꯥꯔꯦ ꯃꯥꯇꯣꯟ, ꯑꯩ ꯃꯅꯤꯡꯗ ꯁꯤꯡ ꯂꯧꯁꯤꯜꯂꯨꯕꯅꯤ꯫" ꯑꯃꯨꯛ ꯀꯧꯕꯗ ꯅꯣꯡꯃꯇ ꯇꯥꯔꯣꯏꯗꯕꯅꯤ꯫ ꯑꯗꯨꯒ ꯑꯩꯁꯦ ꯃꯃꯥ ꯐꯠꯇꯕꯤ ꯑꯃꯨꯛ ꯇꯥꯍꯟꯕꯤꯗꯧꯔꯤꯕ꯫ "ꯏꯃꯥꯇꯣꯟ꯫" ꯋꯥ ꯃꯈꯥ ꯇꯥꯗ꯭ꯔꯤꯉꯩ ꯍꯥꯏꯔꯛꯏ, "ꯌꯥꯔꯦ, ꯌꯥꯔꯦ, ꯑꯩ ꯊꯕꯛ ꯑꯃ ꯆꯠꯂꯨꯒꯦ꯫ ꯑꯩꯅ ꯍꯜꯂꯛꯄꯗ ꯆꯥꯛ ꯂꯣꯏꯔꯝꯃꯣ꯫ ꯏꯟꯁꯥꯡꯀꯗꯣ ꯍꯥꯎꯅ ꯊꯣꯡꯂꯝꯃꯣ꯫ ꯅꯅꯥꯎꯅꯨꯄꯤ ꯑꯁꯦ ꯍꯧꯒꯠꯂꯒ ꯊꯕꯛ ꯂꯧꯇꯥꯟꯅꯗꯨꯅ ꯈꯠꯅꯔꯝꯕ ꯌꯥꯔꯣꯏ꯫" "ꯍꯣꯏ, ꯏꯃꯥꯇꯣꯟ꯫" "ꯌꯥꯔꯦ, ꯌꯥꯔꯦ, ꯂꯦꯞꯇꯅ ꯂꯩꯔꯅꯨ, ꯆꯪꯉꯣ꯫" ꯉꯥꯏꯍꯥꯛ ꯂꯩꯔꯒ ꯃꯅꯥꯎꯅꯨꯄꯤ ꯀꯦꯕꯤꯗꯨ ꯍꯧꯒꯠꯂꯛꯏ꯫ "ꯏꯆꯦ, ꯍꯣ ꯏꯆꯦ꯫" "ꯀꯩꯗꯧꯔꯒꯦ ꯀꯦꯕꯤ? ꯏꯆꯦ ꯂꯩꯌꯦ꯫" "ꯆꯥꯛ ꯂꯣꯏꯔꯕꯣ?" "ꯂꯣꯏꯗꯧꯔꯦ꯫ ꯅꯪꯕꯨ ꯅꯁꯥꯀ ꯁꯦꯡꯗꯣꯛꯂꯕꯣ?" "ꯀꯩꯗꯧꯔꯤꯕ? ꯍꯧꯖꯤꯛ ꯐꯥꯎꯕ ꯆꯥꯛ ꯂꯣꯏꯗ꯭ꯔꯤꯗꯤ?" "ꯏꯆꯦ, ꯂꯣꯏꯁꯤꯜꯂꯨꯔꯒꯦ꯫ ꯈꯤꯇꯪ ꯊꯦꯡꯈ꯭ꯔꯦ ꯉꯁꯤꯒꯤꯗꯤ꯫" "ꯊꯦꯡꯈꯤꯅꯤ꯫ ꯑꯩ ꯊꯕꯛ ꯂꯩ, ꯂꯣꯏꯁꯤꯜꯂꯨꯔꯣ꯫" ꯑꯁꯤ ꯍꯥꯏꯔꯝꯂꯒ ꯃꯁꯥ ꯁꯦꯡꯗꯣꯛꯄ ꯆꯠꯈ꯭ꯔꯦ ꯄꯨꯈ꯭ꯔꯤꯗ꯫ "ꯏꯃꯥ, ꯅꯪꯅ ꯅꯆꯥꯕꯨ ꯍꯨꯟꯗꯣꯛꯂꯝꯕꯅ ꯅꯆꯥꯗꯤ ꯋꯥꯔꯦꯗꯣ꯫" "ꯀꯩꯗꯧꯔꯒꯦ ꯑꯃꯨꯛ ꯎꯪꯂꯒ ꯂꯩꯔꯝꯃꯤꯁꯤꯅ?" ꯅꯨꯖꯥꯗꯨ ꯃꯄꯤ ꯁꯠ ꯁꯠ ꯇꯩꯊꯣꯛꯂꯒ ꯃꯥꯏ ꯂꯩꯊꯣꯛꯇꯨꯅ ꯌꯦꯡꯂꯛꯄꯗ ꯃꯃꯥꯇꯣꯟꯗꯨ ꯊꯣꯡꯖꯤꯟꯗ ꯂꯦꯞꯇꯨꯅ ꯂꯩꯔꯝꯃꯤ꯫ "ꯏꯃꯥꯇꯣꯟ, ꯀꯩꯁꯨ ꯇꯧꯗꯤꯌꯦ꯫" "ꯅꯅꯥꯎꯅꯨꯄꯤꯗꯤ ꯀꯔꯥꯏ ꯂꯩꯈ꯭ꯔꯦ?" "ꯃꯁꯥ ꯁꯦꯡꯕ ꯆꯪꯈꯤꯕꯅꯤ꯫" "ꯍꯧꯖꯤꯛ ꯐꯥꯎꯕ ꯆꯥꯛ ꯂꯣꯏꯗ꯭ꯔꯤꯕꯣ?" "ꯂꯣꯏꯔꯦ, ꯊꯤꯔꯒꯦ ꯏꯃꯥꯇꯣꯟ꯫" "ꯂꯣꯏꯁꯤꯜꯂꯨ꯫ ꯁꯤꯡ ꯌꯦꯟ ꯑꯀꯪꯕꯁꯨ ꯂꯩꯔꯝꯂꯣꯏ꯫ ꯑꯗꯨꯅ ꯈꯔ ꯊꯤꯔꯨꯀꯣ꯫" "ꯍꯌꯦꯡ ꯑꯌꯨꯛ ꯐꯥꯎꯒꯤꯗꯤ ꯂꯩꯈꯤꯅꯤ, ꯏꯃꯥꯇꯣꯟ꯫" "ꯍꯜꯂꯒ ꯈꯨꯝꯃꯛꯎ ꯍꯥꯏꯕ ꯅꯠꯇꯦ꯫ ꯑꯩꯅ ꯍꯥꯏꯔꯗꯤ ꯇꯧꯀꯣ꯫ ꯅꯣꯡ ꯇꯥꯁꯤꯟꯈ꯭ꯔꯒ ꯆꯣꯠꯂꯕꯗꯤ ꯅꯣꯏ ꯅꯃꯥ ꯑꯁꯤꯕꯗꯨꯅ ꯑꯥ ꯃꯊꯛꯇꯒꯤ ꯊꯥꯗꯕꯤꯔꯛꯀꯗ꯭ꯔꯣ? ꯆꯤꯟꯊꯛꯇꯒ ꯈꯨꯝ ꯁꯥꯔꯗꯅ꯫" ꯅꯨꯖꯥꯗꯨ ꯃꯃꯥ ꯄꯟꯕ ꯑꯗꯨꯗ ꯅꯨꯡꯉꯥꯏꯇꯕꯗꯤ ꯐꯥꯎꯔꯝꯃꯤ, ꯑꯗꯨꯕꯨ ꯃꯈꯥ ꯇꯥꯅ ꯈꯨꯝꯂꯨꯗ꯭ꯔꯦ꯫ ꯆꯥꯛ ꯆꯥꯔꯕ ꯃꯇꯨꯡꯅꯤ ꯅꯨꯖꯥꯗꯨ ꯊꯧꯔꯤ ꯑꯃ ꯄꯥꯏꯗꯨꯅ ꯊꯣꯛꯂꯛꯏ꯫ "ꯆꯠꯇꯧꯔꯕ꯭ꯔꯥ?" "ꯍꯣꯏ, ꯏꯃꯥꯇꯣꯟ꯫" "ꯆꯠꯂꯣ, ꯆꯠꯂꯣ꯫ ꯈꯔ ꯌꯥꯝꯅ ꯄꯨꯔꯧ꯫ ꯑꯇꯩ ꯑꯇꯩ ꯆꯠꯈ꯭ꯔꯅꯨꯀꯣ꯫" "ꯍꯣꯏ, ꯏꯃꯥꯇꯣꯟ꯫" ꯑꯁꯨꯝꯅ ꯁꯤꯡ ꯊꯤꯕ ꯎꯃꯪꯗ ꯆꯠꯈ꯭ꯔꯦ꯫ ꯈꯨꯜ ꯑꯗꯨꯒꯤ ꯈꯨꯜꯂꯥꯛꯄꯒꯤ ꯃꯌꯨꯝꯗꯅꯤ꯫ "ꯏꯄꯥꯒꯤ ꯌꯥꯏꯆꯦꯟꯕ, ꯈꯨꯟꯒꯤ ꯑꯃꯥꯏꯕꯗꯣ ꯑꯃꯨꯛꯇ ꯀꯧꯔꯛꯎ꯫ ꯉꯁꯤꯗꯤ ꯏꯄꯥꯁꯦ ꯍꯛꯆꯥꯡ ꯀꯌꯥ ꯅꯨꯡꯉꯥꯏꯇꯦ꯫" "ꯀꯔꯤ ꯇꯧꯔꯤꯅꯣ ꯏꯄꯥ?" "ꯏꯁꯥꯁꯦ ꯏꯍꯥꯏ ꯍꯥꯏ, ꯃꯤꯠ ꯑꯁꯤꯗ ꯃꯁꯦꯟ ꯃꯔꯥꯡꯏꯅꯦ꯫" "ꯍꯣꯏ, ꯅꯆꯥ ꯀꯧꯔꯨꯒꯦ꯫ ꯏꯄꯥ ꯏꯕꯨꯡꯉꯣ, ꯉꯥꯏꯍꯥꯛ ꯄꯣꯊꯥꯕꯤꯔꯝꯃꯣ꯫" "ꯆꯠꯂꯣ, ꯆꯠꯂꯣ꯫ ꯄꯪꯀꯨꯏꯗꯤ ꯀꯨꯏꯍꯟꯒꯅꯨꯀꯣ꯫" "ꯀꯨꯏꯔꯛꯑꯣꯏ ꯏꯄꯥ꯫" ꯌꯥꯏꯆꯦꯟꯕ ꯈꯨꯜꯂꯥꯛꯄꯒꯤ ꯑꯃꯈꯛ ꯌꯥꯎꯖꯕ ꯃꯆꯥꯅꯨꯄꯥꯅꯤ꯫ ꯌꯥꯏꯆꯦꯟꯕꯗꯨ ꯈꯨꯟꯒꯤ ꯑꯃꯥꯏꯕꯒꯤ ꯌꯨꯝ ꯌꯧꯔꯗꯨꯅ, "ꯏꯄꯨ ꯃꯥꯏꯕ, ꯏꯄꯨꯕꯨ ꯂꯩꯇꯕ꯭ꯔꯥ?" "ꯂꯩꯌꯦ, ꯂꯩꯌꯦ꯫ ꯀꯩꯗꯧꯔꯦ ꯌꯥꯏꯆꯦꯟꯕ, ꯅꯪꯅ ꯂꯥꯛꯄꯗꯤ?" "ꯏꯄꯨ, ꯏꯄꯥꯗꯣ ꯃꯁꯥ ꯉꯝꯍꯧꯗ꯭ꯔꯦ꯫ ꯑꯗꯨꯒꯤ ꯌꯦꯡꯕꯤꯌꯨ ꯍꯥꯏꯖꯒꯦꯅ ꯂꯥꯛꯄꯅꯤ꯫" "ꯏꯄꯨ ꯂꯥꯛꯀꯦ꯫ ꯉꯥꯏꯍꯥꯛ ꯂꯩꯔꯝꯃꯨꯀꯣ꯫ ꯄꯣꯠ ꯆꯩ ꯈꯔ ꯂꯧꯊꯣꯛꯎꯒꯦ, ꯑꯗꯨꯒ ꯆꯠꯁꯤ꯫" "ꯍꯣꯏ, ꯏꯄꯨ꯫" ꯑꯃꯥꯏꯕꯗꯨ ꯊꯣꯛꯂꯛꯇꯨꯅ ꯑꯃꯨꯛ ꯄꯨꯟꯅ ꯂꯥꯛꯃꯤꯟꯅꯔꯤ꯫ ꯌꯨꯝ ꯌꯧꯔꯗꯨꯅ ꯈꯨꯜꯂꯥꯛꯄꯒꯤ ꯃꯅꯥꯛꯇ ꯆꯪꯂꯛꯏ꯫ "ꯈꯨꯜꯂꯥꯛꯄ, ꯑꯩ ꯂꯥꯛꯆꯔꯦ꯫ ꯀꯔꯤ ꯇꯧꯔꯦ ꯍꯥꯏꯕꯅꯣ ꯍꯛꯆꯥꯡ ꯑꯗꯨꯕꯨ?" "ꯍꯥ, ꯏꯄꯨ, ꯏꯁꯥꯁꯦ ꯀꯌꯥ ꯅꯨꯡꯉꯥꯏꯇꯦ꯫ ꯃꯤꯠꯀꯁꯤ ꯃꯁꯤꯟ ꯃꯔꯥꯡꯏ꯫ ꯅꯨꯡꯉꯥꯏꯐꯝ ꯈꯪꯗꯦꯅꯦ꯫" "ꯑꯩ ꯑꯃꯨꯛꯇ ꯌꯦꯡꯖꯒꯦ ꯈꯨꯜꯂꯥꯛꯄ꯫" ꯈꯨꯗꯥꯡꯒꯤ ꯃꯤꯍꯨꯟꯗꯨ ꯄꯥꯏꯗꯨꯅ ꯌꯦꯡꯂꯝꯃꯤ꯫ ꯏꯄꯨ ꯃꯥꯏꯕ ꯑꯗꯨ ꯃꯥꯏꯊꯣꯡ ꯈꯤꯇꯪ ꯁꯣꯛꯈꯤ꯫ ꯃꯗꯨ ꯎꯕꯗ ꯌꯥꯏꯆꯦꯟꯕꯅ ꯈꯔ ꯆꯤꯡꯅꯔꯝꯃꯤ꯫ ꯃꯄꯥꯒꯤ ꯂꯥꯏꯅꯥ ꯑꯁꯤ ꯑꯔꯥꯏꯕ ꯑꯃꯗꯤ ꯑꯣꯏꯔꯔꯣꯏ ꯍꯥꯏꯕꯗꯨ꯫ "ꯀꯩꯁꯨ ꯇꯧꯔꯣꯏꯗ ꯈꯨꯜꯂꯥꯛꯄ꯫ ꯅꯨꯃꯤꯠ ꯑꯃ ꯌꯦꯡꯂꯒ ꯂꯥꯏ ꯑꯃ ꯈꯨꯔꯨꯝꯂꯒ ꯐꯒꯅꯤꯗ, ꯄꯥꯈꯠꯄꯤꯒꯅꯨ꯫ ꯄꯣꯊꯥꯅꯕ ꯑꯩ ꯇꯧꯖꯔꯝꯒꯦ꯫" ꯑꯁꯤ ꯍꯥꯏꯗꯨꯅ ꯏꯁꯤꯡ ꯑꯁꯦꯡꯕꯗ ꯀꯔꯤ ꯀꯔꯤꯅꯣ ꯈꯔ ꯁꯣꯜꯂꯒ ꯄꯤꯊꯛꯂꯝꯃꯤ꯫ ꯏꯁꯤꯡ ꯑꯗꯨ ꯊꯛꯂꯨꯕꯗꯒꯤ ꯈꯨꯂꯥꯛꯄꯗꯨ ꯇꯨꯝꯊꯈ꯭ꯔꯦ꯫ "ꯏꯕꯨꯡꯉꯣ ꯌꯥꯏꯆꯦꯟꯕ, ꯏꯄꯨ ꯋꯥ ꯈꯔ ꯍꯥꯏꯒꯦ꯫" "ꯍꯥꯏꯕꯤꯌꯨ ꯏꯄꯨ, ꯏꯄꯥꯒꯤꯁꯦ ꯀꯔꯤ ꯑꯣꯏꯒꯅꯤ?" "ꯈꯨꯂꯥꯛꯄꯒꯤꯁꯦ ꯈꯔ ꯂꯨꯔꯦ꯫ ꯂꯝ ꯂꯥꯏ ꯑꯣꯛꯅꯕꯅꯤ꯫ ꯂꯝ ꯂꯥꯏꯅ ꯁꯦꯟꯅꯗꯨꯅ ꯂꯩꯔꯦ꯫ ꯑꯗꯨꯅ ꯑꯩꯅ ꯊꯋꯥꯏ ꯑꯁꯤꯕꯨ ꯄꯨꯈꯤꯗꯅꯕ ꯇꯧꯈ꯭ꯔꯕꯅꯤ꯫" "ꯑꯗꯨꯗꯤ ꯀꯩꯗꯧꯔꯒ ꯐꯅꯤ ꯏꯄꯨ?" "ꯅꯄꯥ ꯈꯨꯂꯥꯛꯄꯁꯦ ꯀꯟꯒꯦ ꯍꯥꯏꯔꯕꯗꯤ ꯄꯥꯝꯕꯩ ꯑꯃꯗꯤ ꯂꯩ꯫ ꯃꯗꯨ ꯄꯥꯡꯊꯣꯛꯄ ꯉꯝꯂꯕꯗꯤ ꯀꯟꯕ ꯉꯝꯒꯅꯤ꯫" "ꯏꯄꯨ, ꯄꯥꯝꯕꯩ ꯑꯗꯣ ꯍꯥꯏꯕꯤꯌꯨ ꯅꯁꯨꯗ, ꯉꯝꯅꯕ ꯍꯣꯠꯅꯖꯒꯦ꯫" "ꯐꯔꯦ, ꯍꯥꯏꯔꯒꯦ꯫ ꯉꯝꯗꯕꯗꯤ ꯌꯥꯗꯦ꯫ ꯑꯋꯥꯡ ꯊꯪꯕ ꯎꯃꯪ ꯑꯁꯤꯒꯤ ꯃꯌꯥꯏꯗ ꯇꯨꯔꯦꯜ ꯑꯃ ꯆꯦꯟꯕꯅꯤ꯫ ꯇꯨꯔꯦꯜ ꯑꯗꯨꯒꯤ ꯃꯌꯥꯏꯗ ꯌꯥꯏ ꯑꯃ ꯂꯩꯕꯅꯤ꯫ ꯌꯥꯏ ꯑꯗꯣ ꯃꯁꯦꯛ ꯃꯉꯥꯜ ꯌꯥꯝꯅ ꯂꯩꯕꯅꯤ꯫ ꯏꯔꯥꯏ ꯂꯥꯏꯅ ꯂꯧꯕꯗꯤ ꯉꯝꯂꯣꯏ꯫" "ꯏꯄꯨ, ꯀꯔꯝꯅ ꯂꯧꯔꯨꯒꯅꯤ ꯍꯥꯏꯕꯤꯌꯨ ꯅꯁꯨ ꯑꯩꯉꯣꯟꯗ꯫" "ꯅꯨꯖꯥ ꯑꯣꯏꯕꯤ ꯑꯃꯒꯤ ꯃꯇꯦꯡꯅ ꯂꯧꯕ ꯉꯝꯒꯅꯤ꯫ ꯑꯗꯨꯁꯨ ꯑꯋꯥꯡꯒꯤ ꯃꯥꯏꯀꯩꯗꯒꯤ ꯅꯨꯖꯥ ꯑꯣꯏꯒꯗꯧꯕꯅꯤ꯫ ꯄꯨꯛꯆꯦꯜ ꯁꯦꯡꯕꯤ, ꯂꯧꯅꯝ ꯍꯩꯇꯕꯤ ꯅꯨꯖꯥ ꯈꯛꯇꯅ ꯉꯝꯒꯅꯤ꯫" "ꯑꯗꯨꯗꯤ ꯀꯔꯝꯅ ꯊꯤꯅꯤ ꯏꯄꯨ?" "ꯉꯁꯤꯗꯒꯤ ꯆꯠꯂꯨ꯫ ꯑꯗꯨꯒ ꯍꯌꯦꯡꯒꯤ ꯅꯨꯃꯤꯠ ꯌꯨꯡꯕ ꯃꯇꯝꯗ ꯅꯣꯡꯄꯣꯛ ꯊꯪꯕ ꯎꯃꯪꯗ ꯊꯦꯡꯅꯒꯅꯤ꯫ ꯊꯦꯡꯅꯔꯦ ꯍꯥꯏꯗꯨꯅ ꯇꯍꯥ ꯇꯍꯥ ꯃꯍꯥꯛꯄꯨ ꯈꯪꯗꯣꯛꯄꯗꯤ ꯉꯝꯂꯣꯏ꯫" "ꯏꯄꯨ, ꯀꯔꯝꯅ ꯈꯪꯕ ꯉꯝꯒꯅꯤ?" "ꯁꯦ, ꯐꯖꯔꯕ ꯁꯤꯒꯤ ꯊꯧꯔꯤ ꯑꯁꯦ ꯅꯨꯖꯥ ꯑꯗꯨꯗ ꯄꯤꯌꯨ꯫ ꯃꯁꯤ ꯃꯥꯅ ꯂꯧꯈ꯭ꯔꯕꯗꯤ ꯃꯍꯥꯛ ꯑꯗꯣ ꯄꯨꯛꯆꯦꯜ ꯁꯦꯡꯗꯕꯤ, ꯐꯖꯕ ꯈꯨꯗꯤꯡ ꯃꯥꯒꯤ ꯑꯣꯏꯅꯤꯡꯕꯤ ꯅꯨꯄꯤꯅꯤ꯫ ꯑꯗꯨꯕꯨ ꯂꯧꯈꯤꯗ꯭ꯔꯕꯗꯤ ꯅꯨꯄꯤ ꯑꯗꯣ ꯄꯨꯗꯨꯅ ꯑꯋꯥꯡꯒꯤ ꯎꯃꯪꯗ ꯆꯠꯂꯒ ꯌꯥꯏ ꯑꯗꯨꯕꯨ ꯂꯧꯍꯜꯂꯨ꯫" "ꯐꯒꯅꯤ ꯏꯄꯨ, ꯑꯗꯨꯗꯤ ꯅꯁꯨ ꯑꯃꯨꯛ ꯆꯠꯂꯨꯈꯤꯒꯦ꯫" "ꯐꯔꯦ, ꯐꯔꯦ, ꯆꯦꯛꯁꯤꯟꯅ ꯆꯠꯂꯨꯀꯣ꯫" "ꯏꯄꯨꯅ ꯏꯄꯥ ꯏꯕꯨꯡꯉꯣꯁꯦ ꯅꯁꯨ ꯍꯜꯂꯛꯇ꯭ꯔꯤ ꯐꯥꯎꯕꯗꯤ ꯆꯦꯛꯁꯤꯟꯅ ꯁꯦꯟꯅꯕꯤꯔꯝꯃꯨ꯫" "ꯅꯄꯨ ꯂꯩꯔꯤ, ꯀꯔꯤꯁꯨ ꯋꯥꯒꯅꯨ꯫ ꯑꯗꯨꯕꯨ ꯅꯪꯅ ꯀꯥꯎꯔꯣꯏꯗꯕꯗꯤ, ꯌꯥꯏ ꯂꯧꯔꯤꯕ ꯅꯨꯃꯤꯠ ꯑꯗꯨꯗ ꯇꯥꯗ꯭ꯔꯤꯉꯩ ꯎꯃꯪ ꯑꯗꯨꯒꯤ ꯃꯄꯥꯟꯗ ꯊꯣꯛꯂꯛꯄ ꯍꯥꯏꯕꯁꯦ ꯀꯥꯎꯒꯅꯨ ꯏꯁꯨ꯫" "ꯍꯣꯏ ꯏꯄꯨ, ꯅꯁꯨ ꯀꯥꯎꯖꯔꯣꯏ꯫ ꯅꯁꯨ ꯆꯠꯆꯔꯦ ꯏꯄꯨ꯫" ꯁꯣꯝꯗꯅ ꯅꯨꯖꯥꯗꯨ ꯁꯤꯡ ꯑꯀꯪꯕ ꯈꯔ ꯊꯧꯔꯤꯗꯨꯅ ꯄꯨꯟꯗꯨꯅ ꯄꯨꯔꯒ ꯂꯥꯛꯂꯤ꯫ ꯂꯝꯕꯤꯗ ꯊꯦꯡꯅꯕ ꯈꯨꯜ ꯑꯗꯨꯒꯤ ꯃꯥꯕꯨ ꯈꯪꯕ ꯃꯤꯁꯤꯡꯅ ꯍꯥꯏꯅꯩ, "ꯅꯨꯡꯁꯤꯗ꯭ꯔꯥ ꯌꯦꯡꯉꯨꯅꯦ ꯑꯉꯥꯡ ꯑꯁꯦ꯫ ꯑꯁꯨꯛ ꯅꯧꯔꯤꯕ ꯅꯨꯄꯤ ꯃꯆꯥ ꯃꯥꯅ ꯎꯃꯪꯗꯒꯤ ꯁꯤꯡ ꯊꯤꯔꯨꯔꯤꯕꯅꯤ꯫ ꯍꯣꯏꯅꯦ, ꯃꯃꯥꯗꯣ ꯌꯥꯝ ꯐꯠꯇꯕꯅꯤ꯫ ꯃꯆꯥ ꯑꯄꯣꯛꯄꯗꯨꯅ ꯀꯔꯤꯃꯠꯇ ꯍꯦꯛ ꯇꯧꯍꯟꯗꯦ꯫ ꯄꯣꯛꯇꯕꯁꯤꯅ ꯂꯣꯏ ꯇꯧꯍꯜꯂꯤ꯫ ꯐꯠꯇꯦꯗ, ꯌꯥꯝ ꯐꯠꯇꯦ꯫ ꯑꯉꯥꯡꯁꯤꯕꯨ ꯌꯥꯝ ꯅꯨꯡꯁꯤꯔꯤꯅꯦ, ꯃꯁꯛꯅ ꯃꯔꯣꯜ ꯑꯃ ꯐꯖꯔꯤꯕ꯫" ꯑꯁꯨꯝꯅ ꯍꯥꯏꯅꯍꯧꯔꯤ꯫ ꯅꯨꯖꯥ ꯃꯌꯨꯝ ꯌꯧꯔꯛꯂꯦ꯫ ꯋꯥꯕꯅ ꯁꯤꯡꯕꯨꯟ ꯑꯗꯨ ꯀꯣꯛꯇꯒꯤ ꯊꯥꯔꯝꯃꯤ꯫ "ꯁ꯭ꯋꯥꯏꯗ ꯑꯃꯨꯛ ꯂꯩꯔꯅꯨ꯫ ꯍꯜꯂꯛꯑꯗꯤ ꯏꯃꯨꯡ ꯃꯥꯡꯒꯣꯟꯁꯦ ꯂꯣꯏꯁꯤꯜꯂꯨꯔꯣ꯫" "ꯍꯣꯏ, ꯃꯥꯇꯣꯟ꯫" "ꯁꯤꯡꯗꯨꯕꯨ ꯌꯥꯝ ꯌꯥꯝꯈꯤꯗ꯭ꯔꯦꯗ, ꯀꯔꯤꯅꯣ?" "ꯏꯃꯥꯇꯣꯟ, ꯄꯨꯕ ꯉꯝꯗꯕꯒꯤ ꯈꯔꯈꯛ ꯑꯣꯏꯅ ꯄꯨꯔꯛꯑꯦ꯫" "ꯍꯔꯦ, ꯆꯥꯔꯤꯕ ꯆꯥꯛꯌꯥꯝ ꯑꯗꯨꯒ ꯁꯤꯡꯕꯨꯝ ꯈꯤꯇꯪ ꯆꯥꯎꯕ ꯑꯃ ꯐꯥꯎꯕ ꯄꯨꯕ ꯉꯝꯗꯕ? ꯆꯥꯔꯨꯅꯨ, ꯑꯗꯨ ꯐꯥꯎꯕ ꯉꯝꯂꯣꯏꯗꯕ ꯑꯣꯏꯔꯗꯤ꯫" "ꯏꯃꯥꯇꯣꯟ, ꯌꯥꯝ ꯂꯨꯝꯃꯦ, ꯑꯗꯨꯗ꯫" "ꯌꯥꯔꯦ, ꯌꯥꯔꯦ, ꯈꯨꯝꯗꯅ ꯑꯃꯨꯛ ꯂꯩꯔꯅꯨ꯫ ꯆꯪꯈ꯭ꯔꯣ, ꯌꯦꯡꯅꯤꯡꯗ꯭ꯔꯦ꯫" ꯉꯥꯡ ꯉꯥꯡꯗꯅ ꯊꯣꯡꯒꯥꯟꯗ ꯊꯣꯛꯈ꯭ꯔꯦ꯫ ꯅꯨꯖꯥ ꯃꯊ꯭ꯋꯥꯏ ꯅꯨꯡꯉꯥꯏꯇ ꯁꯤꯡ ꯑꯗꯨꯕꯨ ꯌꯦꯅꯈꯥꯗ ꯐꯖꯅ ꯊꯝꯖꯤꯜꯂꯝꯂꯒ ꯊꯕꯛ ꯂꯣꯏꯁꯤꯟꯕ ꯍꯧꯈ꯭ꯔꯦ꯫ ꯅꯨꯃꯤꯗꯥꯡꯒꯤ ꯃꯇꯝꯅꯤ꯫ "ꯏꯆꯦ!" "ꯍꯥꯎ, ꯏꯅꯥꯎ, ꯀꯩ ꯍꯥꯏꯒꯦ?" "ꯏꯆꯦꯒꯤ ꯅꯍꯥꯟꯋꯥꯏ ꯈꯨꯖꯤ ꯑꯃ ꯂꯩꯈꯤꯕꯗꯣ, ꯑꯩ ꯑꯃꯨꯛꯇ ꯁꯤꯔꯨꯒꯦ ꯍꯌꯦꯡ꯫" "ꯏꯅꯥꯎ, ꯑꯗꯨꯗꯤ ꯏꯅꯥꯎꯗꯁꯨ ꯆꯥꯔꯣꯏ꯫ ꯑꯗꯨꯒ ꯏꯆꯦꯅ ꯈꯨꯖꯤꯗꯨꯗꯤ ꯁꯤꯖꯤꯟꯅꯗ ꯊꯝꯂꯤꯕꯅꯤ꯫ ꯑꯇꯣꯞꯄ ꯑꯃ ꯑꯣꯏꯅ ꯁꯤꯕ ꯌꯥꯔꯣꯏꯗ꯭ꯔꯣ, ꯏꯅꯥꯎ?" "ꯌꯥꯔꯦ꯫ ꯏꯆꯦꯗ ꯂꯩꯕꯗꯤ ꯑꯩꯒꯤꯗ ꯂꯩꯕꯒ ꯃꯥꯟꯅꯩ ꯈꯜꯂꯨꯕꯅꯤ꯫ ꯏꯆꯦꯗꯤ ꯑꯩꯕꯨ ꯅꯅꯥꯎꯅꯤ ꯈꯟꯕ ꯉꯝꯗꯕ ꯑꯣꯏꯔꯦ꯫ ꯄꯤꯅꯤꯡꯗ꯭ꯔꯒ ꯄꯤꯅꯤꯡꯗꯦ ꯁꯦꯡꯅ ꯑꯗꯨꯝ ꯍꯥꯏꯕꯤꯌꯣ꯫" "ꯅꯠꯇꯦ ꯏꯅꯥꯎ, ꯏꯆꯦꯅ꯫" "ꯃꯈꯥ ꯇꯥꯕꯤꯔꯅꯨ ꯏꯆꯦ, ꯑꯩ ꯂꯣꯏꯅ ꯈꯪꯉꯤ꯫ ꯑꯩꯒꯤꯗꯤ ꯏꯃꯥ ꯅꯠꯇꯦ, ꯑꯁꯨꯝꯅ ꯈꯜꯂꯤ ꯅꯠꯇ꯭ꯔꯣ?" "ꯏꯅꯥꯎ, ꯏꯆꯦꯅ ꯑꯗꯨꯝꯅ ꯈꯟꯈꯤꯕ ꯂꯩꯇꯦꯅꯦ꯫ ꯑꯩꯒꯤ ꯂꯥꯏ ꯑꯣꯏꯈ꯭ꯔꯕ ꯏꯃꯥꯗꯨꯁꯨ ꯅꯪꯒꯤ ꯏꯃꯥꯅꯤ꯫" "ꯍꯔꯦ, ꯑꯩꯒꯤ ꯏꯆꯥ ꯁꯅꯥ ꯑꯁꯤꯕꯨ ꯅꯪꯒꯤ ꯅꯃꯥ ꯑꯁꯤꯕꯗꯨꯒꯤ ꯃꯆꯥꯅꯦꯕ? ꯍꯥꯏ, ꯑꯩꯒꯤ ꯏꯆꯥꯒꯤꯗꯤ ꯑꯩ ꯍꯤꯡꯂꯤꯀꯣ, ꯑꯩ ꯂꯩꯔꯤ꯫" "ꯏꯃꯥ, ꯏꯆꯦꯅ ꯈꯨꯖꯤ ꯑꯗꯣ ꯃꯥꯒꯤ ꯃꯃꯥꯅ ꯊꯝꯂꯝꯕꯅꯤ ꯍꯥꯏꯗꯨꯅ ꯑꯩ ꯑꯃꯨꯛꯇ ꯁꯤꯔꯨꯒꯦ ꯍꯥꯏꯕꯗ ꯌꯥꯗꯦ꯫ ꯑꯩ ꯑꯁꯤꯕꯨ ꯑꯇꯣꯞꯄꯔꯣ ꯏꯃꯥ?" "ꯍꯥꯏ, ꯃꯤꯅꯥꯏ ꯅꯨꯄꯤ, ꯑꯉꯥꯡꯅ ꯍꯥꯏꯔꯤꯁꯦ ꯀꯣꯛ ꯄꯤꯈꯤꯕ ꯌꯥꯗ꯭ꯔꯣ? ꯀꯔꯤ ꯊꯣꯛꯑꯦꯅ ꯋꯥ ꯌꯥꯝꯅ ꯉꯥꯡꯅꯗꯅ?" "ꯁꯦ, ꯁꯦ, ꯏꯃꯥ ꯄꯤꯍꯟꯒꯦꯁꯦ꯫" "ꯍꯣꯏ, ꯏꯃꯥ, ꯑꯗꯨꯒꯤ ꯈꯨꯖꯤ ꯑꯗꯣ ꯑꯩ ꯌꯥꯝ ꯄꯥꯝꯃꯦꯕ꯫" "ꯍꯥꯏ, ꯑꯉꯥꯡꯅ ꯍꯥꯏꯔꯤꯁꯦ ꯄꯤꯈꯣ꯫ ꯃꯤꯅꯥꯏꯅ ꯀꯔꯝꯕ ꯃꯇꯝꯗ ꯁꯤꯒꯦ ꯍꯥꯏꯔꯤꯕꯅꯣ? ꯑꯩꯕꯨ ꯋꯥ ꯌꯥꯝꯅ ꯉꯥꯡꯍꯜꯂꯒ ꯐꯠꯇꯕꯤ ꯇꯥꯍꯟꯒꯅꯨꯀꯣ꯫" "ꯏꯃꯥꯇꯣꯟ, ꯑꯩꯒꯤ ꯂꯩꯈꯤꯗ꯭ꯔꯕꯤ ꯏꯃꯥꯕꯨ ꯍꯟꯖꯤꯟ ꯍꯟꯖꯤꯟ ꯄꯟꯕꯤꯒꯅꯨ꯫ ꯅꯆꯥ ꯈꯥꯡꯕ ꯉꯝꯖꯗꯦ꯫ ꯑꯩ ꯈꯨꯖꯤꯗꯣ ꯏꯅꯥꯎꯗ ꯄꯤꯖꯔꯒꯦ꯫" ꯍꯦꯛ ꯍꯦꯛ ꯇꯧꯗꯨꯅ ꯀꯞꯆꯔꯤ꯫ ꯃꯃꯥ ꯃꯆꯥ ꯑꯗꯨꯗꯤ ꯃꯤꯅꯨꯡꯁꯤ ꯐꯥꯎꯕꯤꯕ ꯅꯠꯇꯦ, ꯍꯦꯟꯅ ꯑꯗꯨꯝ ꯆꯩꯕꯤꯔꯝꯃꯤ꯫ "ꯍꯥꯏ, ꯀꯞꯁꯤꯟꯅꯕꯅ ꯀꯥꯟꯅꯔꯣꯏ꯫ ꯆꯥꯛꯇꯣ ꯂꯣꯏꯁꯤꯜꯂꯨ, ꯊꯦꯡꯈ꯭ꯔꯦ, ꯇꯨꯝꯅꯤꯡꯉꯤ꯫" ꯅꯨꯖꯥꯗꯨ ꯀꯞꯅ ꯀꯞꯅ ꯆꯥꯛꯇꯨ ꯑꯃꯨꯛ ꯂꯣꯏꯁꯤꯟꯅꯕ ꯇꯧꯈ꯭ꯔꯦ꯫ ꯑꯍꯤꯡꯒꯤ ꯃꯇꯝꯅꯤ꯫ ꯅꯣꯡꯄꯣꯛ ꯊꯪꯕ ꯎꯃꯪꯗꯅꯤ꯫ ꯎ ꯑꯃꯒꯤ ꯃꯊꯛꯇ ꯌꯥꯏꯆꯦꯟꯕꯅ ꯋꯥꯈꯜ ꯇꯧꯔꯤ꯫ "ꯀꯌꯥꯝ ꯃꯇꯤꯛ ꯂꯩꯕ ꯅꯨꯖꯥ ꯑꯣꯏꯒꯗꯧꯔꯤꯕꯅꯣ ꯑꯩꯒ ꯊꯦꯡꯅꯒꯗꯧꯔꯤꯕꯁꯤꯕꯣ? ꯂꯝꯂꯥꯟꯕꯤ ꯅꯍꯥꯛꯄꯨ ꯉꯥꯏꯕꯗ ꯑꯩꯅ ꯑꯁꯨꯛ ꯋꯥꯔꯤꯕ ꯀꯔꯤꯒꯤ? ꯏꯄꯥ ꯏꯕꯨꯡꯉꯣ, ꯅꯆꯥ ꯂꯥꯛꯄ ꯉꯥꯏꯔꯝꯃꯨꯀꯣ꯫" ꯁꯣꯝꯗꯁꯨ ꯅꯨꯖꯥ ꯊꯥꯕꯜ ꯐꯔꯕ ꯑꯍꯤꯡ ꯑꯗꯨꯗ ꯊꯃꯣꯏ ꯄꯦꯟꯅ ꯊꯥꯖ ꯃꯍꯥꯛꯄꯨ ꯌꯦꯡꯗꯨꯅ ꯀꯞꯂꯤ꯫ "ꯍꯦ ꯏꯇꯥ ꯊꯥꯖ, ꯑꯩꯒꯤ ꯑꯋꯥꯕꯁꯦ ꯀꯩꯗꯧꯉꯩ ꯂꯣꯏꯒꯅꯤ? ꯅꯐꯝꯗ ꯋꯥꯀꯠꯆꯕ ꯅꯠꯇꯅ ꯋꯥꯀꯠꯐꯝ ꯂꯩꯇ꯭ꯔꯕꯤ ꯅꯇꯥ ꯑꯩꯕꯨ ꯌꯦꯡꯕ ꯉꯝꯂꯤꯕ꯭ꯔꯥ?" ꯑꯁꯨꯝꯅ ꯑꯍꯤꯡ ꯑꯗꯨꯕꯨ ꯇꯨꯝꯊꯕ ꯌꯥꯗ ꯍꯧꯈ꯭ꯔꯦ꯫ ꯃꯊꯪꯒꯤ ꯑꯌꯨꯛ ꯑꯉꯟꯕꯗ ꯃꯃꯥꯇꯣꯟꯗꯨ ꯏꯁꯧ ꯀꯟꯅ ꯂꯥꯡꯗꯨꯅ ꯊꯣꯡꯒꯥꯟꯗꯒꯤ ꯆꯪꯂꯛꯏ꯫ "ꯀꯔꯤ ꯇꯧꯗꯨꯅ ꯂꯩꯕꯅꯣ ꯈꯪꯗꯦ꯫ ꯃꯤꯁꯤꯡꯁꯤꯅ ꯅꯣꯡ ꯆꯨꯔꯛꯂꯅꯤ ꯍꯥꯏꯗꯨꯅ ꯄꯣꯠ ꯆꯩ ꯂꯣꯏꯁꯤꯟꯅꯔꯤꯕ꯫ ꯑꯩꯈꯣꯏꯒꯤꯗꯤ ꯁꯨꯅꯤꯡꯗꯕꯅ ꯂꯣꯏꯔꯦ꯫" "ꯀꯩꯗꯧꯔꯒꯦ ꯏꯃꯥ? ꯀꯣꯏꯔꯥꯎ ꯂꯥꯎꯗꯨꯅ ꯂꯥꯛꯂꯤꯕꯗꯨꯕꯣ?" "ꯍꯥꯏ, ꯂꯥꯎꯗꯕ ꯌꯥꯗꯕꯒꯤ ꯂꯥꯎꯔꯤꯕꯅꯤ꯫ ꯑꯃꯗꯨꯗꯤ ꯀꯩꯗꯧꯍꯧꯔꯤ?" "ꯑꯁ, ꯈꯪꯗꯦꯗ, ꯀꯩꯗꯧꯔꯤꯅꯣ?" "ꯅꯨꯖꯥ! ꯅꯨꯖꯥ!" "ꯀꯩ ꯍꯥꯏꯒꯦ, ꯃꯥꯇꯣꯟ?" "ꯀꯩꯗꯧꯔꯤ ꯅꯪ ꯍꯧꯖꯤꯛ?" "ꯆꯥꯛ ꯊꯣꯡꯁꯦ ꯇꯧꯔꯝꯕꯅꯤ, ꯃꯥꯇꯣꯟ꯫" "ꯑꯣ, ꯊꯣꯡꯂꯨꯔꯣ꯫ ꯀꯨꯏꯕꯗꯤ ꯌꯥꯔꯣꯏ꯫ ꯅꯣꯡ ꯆꯨꯔꯒꯁꯨ ꯊꯥꯅꯤꯡꯉꯥꯏꯁꯤꯡ ꯑꯃꯠꯇ ꯂꯩꯇ꯭ꯔꯦ꯫ ꯉꯔꯥꯡ ꯊꯤꯔꯨꯕ ꯈꯔꯁꯤ ꯅꯠꯇꯅ ꯉꯁꯤ ꯈꯔꯒ ꯊꯤꯔꯨꯆꯣ꯫" "ꯏꯃꯥꯇꯣꯟ, ꯁꯤꯡꯗꯣ "ꯌꯥꯔꯦ, ꯃꯈꯥ ꯇꯥꯔꯅꯨ꯫ ꯑꯩꯅ ꯍꯥꯏꯔꯤꯁꯦ ꯇꯧꯔꯨꯔꯣ꯫ ꯆꯪꯉꯣ, ꯆꯪꯉꯣ꯫" ꯅꯨꯖꯥꯗꯨ ꯃꯈꯥ ꯇꯥꯕ ꯉꯝꯖꯗ ꯇꯨꯃꯤꯟꯅ ꯆꯪꯈ꯭ꯔꯦ꯫ ꯁꯣꯝꯗꯁꯨ ꯌꯥꯏꯆꯦꯟꯕꯗꯨ ꯎꯃꯪ ꯑꯗꯨꯗ ꯐꯪꯕ ꯎꯍꯩ ꯈꯔ ꯆꯥꯗꯨꯅ ꯑꯁꯨꯝ ꯆꯠꯂꯝꯃꯤ꯫ "ꯐꯅꯗꯤ ꯁꯥꯡꯂꯤꯁꯦ ꯑꯩꯅ ꯆꯪꯁꯤꯜꯂꯛꯂꯤꯕꯁꯦ꯫ ꯀꯅꯥꯒꯨꯝꯕ ꯑꯃꯠꯇꯁꯨ ꯎꯗꯦ꯫ ꯇꯥꯏꯕꯪ ꯁꯦꯝꯕꯤꯔꯤꯕ ꯃꯄꯨꯅ ꯀꯔꯤꯕꯨ ꯇꯝꯕꯤꯔꯤꯕ?" ꯑꯁꯨꯝꯅ ꯁꯣꯟꯗꯨꯅ ꯑꯁꯨꯝ ꯆꯠꯂꯤ꯫ ꯁꯣꯝꯗꯁꯨ ꯅꯨꯖꯥ ꯊꯕꯛ ꯂꯣꯏꯁꯤꯜꯂꯝꯂꯒ ꯃꯍꯥꯛ ꯅꯣꯡꯄꯣꯛ ꯊꯪꯕ ꯎꯃꯪ ꯇꯝꯅ ꯂꯥꯛꯂꯤ꯫ ꯑꯁꯨꯝ ꯆꯪꯂꯛꯇꯨꯅ ꯎ ꯑꯀꯪꯕ ꯈꯔ ꯑꯁꯨꯝ ꯈꯨꯟꯗꯨꯅ ꯄꯩꯁꯤꯜꯂꯤꯕꯗꯨ ꯂꯥꯞꯅ ꯌꯥꯏꯆꯦꯟꯕꯅ ꯎꯔꯨꯔꯦ꯫ ꯄ꯭ꯔꯞ ꯄ꯭ꯔꯞ ꯂꯥꯛꯇꯨꯅ ꯅꯨꯄꯤ ꯑꯗꯨꯒꯤ ꯃꯅꯥꯛꯇ ꯂꯦꯞꯂꯔꯦ꯫ "ꯀꯩꯅꯣꯝꯇ ꯍꯪꯖꯒꯦ꯫" ꯃꯤ ꯑꯃꯒꯤ ꯈꯣꯟꯖꯦꯜ ꯇꯥꯕ ꯑꯗꯨꯗ ꯅꯨꯖꯥ ꯈꯪꯕꯣꯏ ꯀꯩꯕꯣꯏ ꯂꯩꯊꯣꯔꯛꯇꯨꯅ ꯌꯦꯡꯂꯛꯄꯗ ꯆꯨꯡ ꯐꯤꯔꯥꯟ ꯆꯥꯔꯕ ꯅꯨꯄꯥ ꯑꯃ ꯂꯦꯞꯂꯝꯕ ꯑꯗꯨꯗ ꯍꯪꯂꯛꯏ꯫ "ꯀꯩ ꯍꯥꯏꯒꯦ ꯏꯕꯨꯡ?" "ꯏꯆꯟ, ꯏꯆꯟꯒꯤ ꯑꯣꯏꯔ ꯃꯥꯜꯂꯦ ꯈꯨꯖꯤꯁꯦ꯫" ꯅꯨꯖꯥ ꯈꯨꯖꯤ ꯑꯗꯨꯕꯨ ꯂꯧꯁꯤꯜꯂꯤ, ꯑꯗꯨꯒ ꯃꯨꯟꯅ ꯌꯦꯡꯂꯤ꯫ ꯃꯗꯨ ꯎꯕꯗ ꯌꯥꯏꯆꯦꯟꯕꯗꯤ ꯃꯥꯏꯊꯣꯡ ꯑꯗꯨ ꯃꯛꯁꯤꯟꯈ꯭ꯔꯦ꯫ ꯃꯍꯥꯛꯅ ꯊꯤꯔꯛꯂꯤꯕ ꯃꯤꯁꯛ ꯑꯗꯨ ꯑꯣꯏꯗ꯭ꯔꯦ ꯈꯟꯗꯨꯅ ꯃꯊ꯭ꯋꯥꯏ ꯅꯨꯡꯉꯥꯏꯈꯤꯗ꯭ꯔꯦ꯫ "ꯏꯕꯨꯡ, ꯁꯤꯗꯤ ꯑꯩꯒꯤ ꯅꯠꯇꯤꯌꯦ, ꯀꯅꯥꯒꯤꯅꯣ ꯈꯪꯗꯦ꯫ ꯁꯦ, ꯂꯧꯁꯤꯜꯂꯣ, ꯃꯄꯨ ꯁꯣꯏꯗꯅ ꯂꯥꯛꯈꯤꯅꯤꯌꯦ꯫" "ꯑꯣ, ꯍꯣꯏ, ꯅꯠꯇ꯭ꯔꯦ ꯍꯥꯏꯔꯕꯅꯤꯅ ꯂꯧꯁꯤꯜꯂꯦꯀꯣ ꯏꯆꯟ꯫" ꯃꯥꯏꯊꯣꯡꯗꯨ ꯃꯉꯥꯜ ꯅꯥꯏꯔꯛꯂꯦ, ꯑꯗꯨꯒ ꯍꯥꯏꯔꯛꯏ, "ꯑꯗꯣ ꯏꯆꯟꯕꯨ ꯀꯗꯥꯏꯗꯒꯤꯅꯣ?" "ꯑꯋꯥꯡ ꯊꯪꯕ ꯎꯃꯪꯗꯨꯒꯤ ꯃꯅꯥꯛꯇꯒꯤꯅꯤ ꯏꯕꯨꯡ꯫" "ꯑꯣ, ꯃꯐꯝ ꯑꯁꯤꯗ ꯀꯩꯗꯧꯕ ꯂꯥꯛꯄꯅꯣ?" "ꯑꯩꯗꯤ ꯁꯤꯡ ꯊꯤꯕ ꯑꯗꯨꯝ ꯇꯣꯏꯅ ꯂꯥꯛꯏ꯫ ꯑꯗꯣ ꯏꯕꯨꯡꯗꯤ ꯀꯩꯗꯧꯔꯝꯃꯤꯅꯣ ꯁꯤꯗ?" "ꯁꯨꯝ ꯃꯤ ꯑꯃ ꯊꯤꯔꯛꯄꯅꯤ꯫" "ꯑꯣ, ꯑꯗꯨꯗꯤ ꯏꯕꯨꯡ, ꯑꯩ ꯑꯃꯨꯛ ꯆꯠꯂꯨꯈꯤꯒꯦ꯫" "ꯉꯥꯏꯈꯣ, ꯏꯆꯟꯒꯤ ꯃꯤꯡꯗꯤ ꯀꯩ ꯀꯧꯒꯦ?" "ꯅꯨꯖꯥ ꯀꯧꯏ, ꯏꯕꯨꯡꯗꯤ?" "ꯌꯥꯏꯆꯦꯟꯕ ꯀꯧꯏ꯫ ꯑꯗꯣ ꯏꯆꯟ, ꯅꯕꯨꯡꯒꯤ ꯃꯇꯦꯡ ꯑꯃꯠꯇ ꯄꯥꯡꯕꯤꯕ ꯌꯥꯒꯗ꯭ꯔꯣ?" "ꯍꯥꯏꯕꯤꯌꯨ ꯏꯕꯨꯡ, ꯅꯆꯟꯅ ꯄꯥꯡꯕ ꯉꯝꯕ ꯑꯣꯏꯔꯕꯗꯤ ꯄꯥꯡꯖꯔꯝꯒꯦ꯫" "ꯉꯝꯒꯅꯤ ꯈꯜꯂꯤ꯫ ꯅꯕꯨꯡꯅ ꯍꯥꯏꯔꯒꯦ ꯇꯥꯔꯣ꯫ ꯑꯩꯒꯤ ꯏꯄꯥꯗꯣ ꯌꯥꯝꯅ ꯀꯟꯅ ꯅꯥꯔꯦ꯫ ꯏꯄꯥ ꯏꯕꯨꯡꯉꯣꯕꯨ ꯐꯅꯕ ꯑꯃꯠꯇ ꯉꯥꯏꯕ ꯎꯄꯥꯏ ꯍꯥꯏꯔꯒꯗꯤ ꯑꯋꯥꯡ ꯊꯪꯕ ꯎꯃꯪꯒꯤ ꯃꯌꯥꯏꯗ ꯆꯦꯜꯂꯤꯕ ꯇꯨꯔꯦꯜ ꯑꯗꯨꯗ ꯂꯩꯔꯤꯕ ꯌꯥꯏ ꯑꯗꯨꯕꯨ ꯂꯧꯔꯕꯗꯤ ꯐꯍꯟꯕ ꯉꯝꯒꯅꯤ꯫ ꯌꯥꯔꯗꯤ ꯏꯆꯟꯅ ꯅꯕꯨꯡꯒꯤ ꯃꯇꯦꯡ ꯑꯁꯤꯃꯠꯇ ꯄꯥꯡꯕꯤꯌꯨ꯫" "ꯑꯗꯨꯛ ꯂꯨꯕꯗꯨꯕꯨ ꯅꯆꯟꯅ ꯉꯝꯒꯗ꯭ꯔꯣ ꯏꯕꯨꯡ?" "ꯉꯝꯒꯅꯤ꯫ ꯅꯕꯨꯡꯕꯨ ꯊꯥꯖꯧ꯫" "ꯐꯔꯦ ꯏꯕꯨꯡ, ꯅꯆꯟ ꯂꯥꯏꯕꯛ ꯌꯦꯡꯂꯒꯦ꯫" "ꯐꯔꯦ, ꯆꯠꯂꯁꯦ ꯑꯗꯨꯗꯤ꯫" ꯑꯁꯨꯝꯅ ꯃꯈꯣꯏ ꯑꯅꯤ ꯅꯣꯡꯄꯣꯛ ꯊꯪꯕ ꯎꯃꯪꯗꯒꯤ ꯊꯣꯛꯂꯛꯇꯨꯅ ꯑꯋꯥꯡ ꯃꯥꯏꯀꯩ ꯄꯥꯡꯈ꯭ꯔꯦ꯫ ꯅꯨꯃꯤꯠ ꯑꯗꯨꯒꯤ ꯅꯨꯃꯤꯗꯥꯡꯋꯥꯏꯗ ꯎꯃꯪ ꯑꯗꯨꯒꯤ ꯃꯅꯥꯛ ꯌꯧꯔꯦ꯫ ꯑꯗꯨꯕꯨ ꯎꯃꯪ ꯑꯗꯨꯗ ꯆꯪꯗꯕꯤ ꯃꯅꯥꯛ ꯑꯗꯨꯋꯥꯏꯗ ꯑꯍꯤꯡ ꯌꯥꯔꯦꯛꯅꯕ ꯁꯦꯝ ꯁꯥꯗꯨꯅ ꯂꯩꯅꯕ ꯍꯥꯏꯅꯔꯦ꯫ ꯁꯣꯝꯗꯅ ꯅꯨꯃꯤꯠ ꯇꯥꯔ ꯐꯥꯎꯕ ꯅꯨꯖꯥ ꯍꯜꯂꯛꯇ꯭ꯔꯦ ꯍꯥꯏꯗꯨꯅ ꯃꯃꯥꯇꯣꯟ ꯑꯗꯨ ꯀꯟꯅ ꯏꯁꯧ ꯂꯥꯡꯂꯤ꯫ "ꯀꯔꯤꯅꯣ ꯈꯪꯗ꯭ꯔꯦ, ꯑꯁꯨꯛ ꯊꯦꯡꯂꯕꯁꯤ ꯐꯥꯎꯕ ꯍꯟꯖꯤꯜꯂꯛꯀꯅꯤ ꯈꯪꯗꯦ꯫ ꯌꯥꯔꯣꯏꯌꯦ, ꯊꯥꯡꯉꯩ ꯁꯦꯡꯅ ꯁꯤꯒꯦ ꯍꯥꯏꯔꯒ ꯁꯤꯈ꯭ꯔꯣ, ꯑꯩꯈꯣꯏꯕꯨ ꯑꯁꯨꯛ ꯋꯥꯍꯟꯕ꯫" "ꯀꯔꯤꯅꯣ ꯏꯃꯥ, ꯁꯧ ꯁꯧ ꯂꯥꯎꯔꯤꯕꯁꯤꯕꯣ? ꯇꯥꯅꯤꯡꯗꯕꯅ ꯂꯣꯏꯔꯦ ꯑꯩ꯫" "ꯍꯥꯏ, ꯃꯤꯅꯥꯏꯗꯣ ꯍꯧꯖꯤꯛ ꯐꯥꯎꯕ ꯍꯟꯖꯤꯜꯂꯛꯇ꯭ꯔꯤꯁꯦ ꯈꯪꯗ꯭ꯔꯣ?" "ꯑꯣ, ꯐꯔꯕꯅꯦ, ꯋꯥꯏ ꯁꯪꯉꯦ꯫ ꯊꯕꯛꯁꯤꯡꯁꯤꯅ ꯀꯅꯥꯅ ꯇꯧꯕꯤꯗꯧꯔꯤꯕ?" "ꯏꯃꯥ ꯂꯩꯔꯤꯁꯤꯗꯤ꯫" "ꯑꯦ, ꯏꯆꯥꯗꯤ ꯌꯥꯝ ꯆꯥꯎꯁꯤꯜꯂꯛꯑꯦꯅ꯫ ꯀꯥꯟꯅꯔꯣꯏ, ꯆꯥꯛ ꯊꯣꯡꯉꯨꯔꯣ꯫" "ꯀꯩꯅꯣ ꯏꯃꯥ? ꯏꯃꯥ ꯑꯗꯨꯝ ꯊꯣꯡꯉꯨꯔꯣ, ꯑꯩ ꯉꯝꯃꯣꯏꯕ꯫" ꯑꯁꯨꯝꯅ ꯃꯃꯥ ꯃꯆꯥꯗꯨ ꯈꯠꯅ ꯈꯠꯅꯗꯅ ꯃꯃꯥꯅ ꯂꯣꯏꯅ ꯑꯗꯨꯝ ꯇꯧꯈ꯭ꯔꯦ ꯊꯕꯛ ꯄꯨꯝꯕꯗꯨ꯫ ꯅꯣꯡ ꯉꯥꯜꯂꯤ꯫ ꯌꯥꯏꯆꯦꯟꯕ ꯃꯤꯀꯞ ꯊꯣꯛꯂꯛꯂꯤ꯫ ꯅꯨꯖꯥꯗꯤ ꯅꯤꯡꯉꯥꯏꯗꯅ ꯇꯨꯝꯂꯤ꯫ ꯅꯤꯡꯊꯤꯖꯔꯕꯤ ꯅꯨꯄꯤ ꯃꯆꯥ ꯑꯗꯨꯕꯨ ꯎꯕꯗ ꯌꯥꯏꯆꯦꯟꯕ ꯊꯃꯣꯏ ꯑꯗꯨ ꯃꯊꯨꯝ ꯃꯔꯥꯡ ꯍꯧꯔꯦ꯫ ꯃꯤꯐꯝ ꯍꯣꯡꯗꯅꯁꯨ ꯌꯦꯡꯂꯤ꯫ "ꯑꯁꯨꯛ ꯅꯤꯡꯊꯤꯖꯕꯤ ꯅꯍꯥꯛ ꯑꯁꯦ ꯑꯩꯒꯤ ꯑꯣꯏꯔꯕꯗꯤ ꯄꯨꯟꯁꯤꯁꯦ ꯄꯣꯛꯄꯒꯤ ꯃꯍꯩ ꯌꯥꯟꯒꯅꯤꯀꯣ꯫" ꯅꯨꯖꯥ ꯃꯤꯀꯞ ꯊꯣꯛꯂꯛꯂꯤ꯫ ꯌꯥꯏꯆꯦꯟꯕꯅ ꯃꯨꯟꯅ ꯌꯦꯡꯗꯨꯅ ꯂꯩꯔꯝꯕꯗꯨ ꯎꯕꯗ ꯈꯤꯇꯪꯗꯤ ꯈꯧꯇꯛ ꯅꯥꯏ, ꯑꯗꯨꯕꯨ ꯀꯧꯔꯛꯏ, "ꯏꯕꯨꯡ, ꯀꯩꯗꯧꯕꯤꯔꯒꯦ?" "ꯑꯣ, ꯏꯆꯟ, ꯏꯆꯟ ꯃꯤꯀꯞ ꯊꯣꯛꯂꯛꯑꯕꯣ? ꯐꯔꯦ, ꯑꯁꯤꯒꯤ ꯄꯨꯈ꯭ꯔꯤ ꯃꯆꯥꯁꯤꯗ ꯅꯁꯥꯗꯣ ꯁꯦꯡꯗꯣꯛꯎꯔꯣ꯫ ꯊꯦꯡꯈ꯭ꯔꯅꯤ, ꯆꯠꯅꯕ ꯇꯧꯔꯁꯤ꯫" "ꯍꯣꯏ, ꯏꯕꯨꯡ꯫" ꯑꯁꯨꯝꯅ ꯎꯃꯪ ꯑꯗꯨꯗ ꯆꯪꯈ꯭ꯔꯦ ꯃꯈꯣꯏ ꯑꯅꯤꯗꯨ꯫ ꯉꯥꯏꯍꯥꯛꯀꯤ ꯃꯇꯨꯡ ꯎꯔꯦ ꯇꯨꯔꯦꯜ ꯑꯗꯨꯒꯤ ꯃꯌꯥꯏꯗ ꯃꯁꯦꯛ ꯃꯉꯥꯡꯒ ꯂꯣꯏꯅꯅ ꯂꯩꯔꯤꯕ ꯌꯥꯏ ꯑꯗꯨ꯫ "ꯏꯆꯜ, ꯌꯦꯡꯉꯨ, ꯑꯁꯤꯗ ꯂꯩꯔꯤꯕ ꯌꯥꯏꯁꯤꯅꯤ꯫" "ꯎꯔꯦ, ꯏꯕꯨꯡ꯫ ꯑꯁꯨꯛ ꯃꯉꯥꯜ ꯅꯥꯏꯕ ꯄꯣꯠꯁꯛ ꯑꯁꯤꯕꯨ ꯅꯆꯟꯅ ꯂꯧꯕ ꯉꯝꯒꯗ꯭ꯔꯥ?" "ꯉꯝꯒꯅꯤ, ꯏꯆꯟ, ꯃꯇꯝ ꯂꯩꯇ꯭ꯔꯦ꯫" "ꯑꯗꯨꯕꯨ ꯏꯕꯨꯡ, ꯃꯇꯧ ꯀꯔꯝꯅ ꯂꯧꯒꯅꯤ ꯍꯥꯏꯕꯗꯤ ꯅꯆꯟꯗꯤ ꯈꯪꯖꯗꯦ꯫" "ꯏꯕꯨꯡ ꯍꯥꯏꯒꯦ ꯇꯥꯎ, ꯇꯣꯔꯕꯥꯟꯗ ꯂꯩꯔꯒ ꯂꯥꯏꯕꯨ ꯆꯦꯠꯅ ꯈꯨꯔꯨꯝꯂꯕ ꯃꯇꯨꯡꯗ ꯌꯥꯏ ꯑꯁꯤꯅ ꯊꯧꯖꯥꯟꯕꯤꯔꯕꯗꯤ ꯅꯍꯥꯛꯀꯤ ꯅꯅꯥꯛꯇ ꯁꯣꯏꯗꯅ ꯂꯥꯛꯀꯅꯤ꯫ ꯑꯗꯨꯕꯨ ꯑꯣꯏꯗꯕ ꯇꯧꯕ, ꯄꯨꯛꯆꯦꯜ ꯁꯦꯡꯗꯕ ꯃꯤ ꯑꯣꯏꯔꯕꯗꯤ ꯈꯨꯗꯛꯇ ꯊꯋꯥꯏ ꯃꯥꯡꯒꯅꯤ꯫" ꯈꯤꯇꯪꯗꯤ ꯄꯥꯈꯠꯄ ꯐꯥꯎꯏ, ꯑꯗꯨꯕꯨ ꯊꯥꯖꯕ ꯑꯃꯒ ꯂꯣꯏꯅꯅ ꯆꯪꯈ꯭ꯔꯦ ꯅꯨꯖꯥ ꯑꯗꯨ꯫ ꯇꯨꯔꯦꯟ ꯇꯣꯔꯕꯥꯟꯗ ꯂꯦꯞꯂꯤ, ꯑꯗꯨꯒ ꯃꯈꯨꯠ ꯂꯣꯟꯅꯗꯨꯅ ꯈꯨꯔꯨꯝꯖꯔꯛꯏ꯫ "ꯍꯦ ꯇꯨꯔꯦꯜ ꯑꯁꯤꯕꯨ ꯉꯥꯜꯍꯟꯕꯤꯔꯤꯕ ꯌꯥꯏ, ꯅꯅꯥꯏ ꯑꯣꯏꯕ ꯑꯩꯈꯣꯏꯅ ꯆꯦꯠꯅ ꯈꯨꯔꯨꯝꯖꯔꯤ꯫ ꯃꯥꯡꯗ ꯂꯩꯔꯤꯕ ꯇꯥꯏꯕꯪ ꯑꯩꯈꯣꯏꯒꯤ ꯑꯋꯥꯕꯁꯤꯗ ꯃꯇꯦꯡ ꯄꯥꯡꯕꯤꯌꯨ꯫" ꯑꯁꯨꯝꯅ ꯍꯥꯏꯖꯔꯕ ꯐꯥꯎꯕ ꯀꯔꯤꯒꯨꯝꯕ ꯑꯍꯣꯡꯕ ꯑꯃꯠꯇ ꯂꯩꯇ꯭ꯔꯕꯗ ꯌꯥꯏꯆꯦꯟꯕ ꯃꯥꯏꯊꯣꯡ ꯃꯛꯁꯤꯜꯂꯤ꯫ ꯉꯥꯏꯍꯥꯛ ꯑꯁꯨꯝꯅ ꯂꯩꯔꯕ ꯃꯇꯨꯡꯗ ꯅꯨꯖꯥꯗꯨ ꯋꯥꯈꯜ ꯇꯥꯈꯤꯗ꯭ꯔꯦ꯫ ꯃꯁꯥꯗꯨ ꯇꯨꯔꯦꯜ ꯃꯄꯥꯟꯗ ꯇꯨꯊꯈ꯭ꯔꯦ꯫ ꯃꯗꯨ ꯎꯕꯗ ꯌꯥꯏꯆꯦꯟꯕ ꯆꯦꯟꯁꯤꯟꯒꯦ ꯇꯧꯏ꯫ "ꯏꯆꯜ!" ꯑꯗꯨꯕꯨ ꯃꯈꯣꯡ ꯑꯗꯨ ꯎꯔꯤ ꯈꯔꯅ ꯐꯥꯖꯤꯟꯗꯨꯅ ꯆꯪꯁꯤꯟꯕꯗꯤ ꯉꯝꯂꯝꯗꯦ꯫ ꯌꯥꯏꯆꯦꯟꯕ ꯌꯥꯝꯅ ꯄꯥꯈꯠꯂꯝꯃꯤ, ꯑꯗꯨꯕꯨ ꯈꯪꯍꯧꯗꯦ ꯅꯨꯖꯥ ꯋꯥꯈꯜ ꯇꯥꯔꯛꯇꯨꯅ ꯍꯧꯒꯠꯂꯛꯂꯦ꯫ "ꯏꯆꯜ, ꯅꯪ ꯀꯩꯁꯨ ꯇꯧꯗ꯭ꯔꯕꯣ?" "ꯏꯕꯨꯡ, ꯑꯩ ꯀꯩꯁꯨ ꯇꯧꯗꯤꯌꯦ, ꯋꯥꯕꯤꯒꯅꯨ꯫" "ꯑꯩꯗꯤ ꯀꯌꯥꯗ ꯄꯥꯈꯠꯂꯨꯔꯦ꯫" "ꯍꯦ ꯇꯨꯔꯦꯜ ꯑꯁꯤꯒꯤ ꯌꯥꯏ, ꯂꯥꯛꯂꯣ, ꯑꯩꯒꯤ ꯅꯥꯛꯇ ꯂꯥꯛꯂꯣ꯫" ꯌꯥꯏꯗꯨ ꯅꯨꯖꯥꯒꯤ ꯃꯅꯥꯛꯇ ꯄꯥꯏꯔꯛꯇꯨꯅ ꯅꯨꯖꯥꯒꯤ ꯈꯨꯕꯥꯛ ꯃꯌꯥꯏꯗ ꯉꯥꯟꯊꯣꯏꯔꯔꯦ꯫ ꯃꯗꯨ ꯎꯕꯗ ꯌꯥꯏꯆꯦꯟꯕ ꯌꯥꯝꯅ ꯉꯛꯂꯝꯃꯤ꯫ ꯉꯛꯅ ꯍꯥꯊꯨ ꯍꯥꯊꯨ ꯍꯥꯏꯔꯛꯏ, "ꯏꯆꯜ, ꯆꯠꯂꯁꯦ꯫ ꯅꯨꯃꯤꯠ ꯇꯥꯗ꯭ꯔꯤꯉꯩ ꯎꯃꯪ ꯑꯁꯦ ꯂꯥꯟꯊꯣꯛꯍꯧꯗꯕ ꯌꯥꯗꯦ꯫" "ꯍꯣꯏ ꯏꯕꯨꯡ, ꯆꯠꯂꯁꯦ ꯂꯥꯛꯑꯣ꯫" ꯑꯁꯨꯝꯅ ꯃꯈꯣꯏ ꯑꯅꯤ ꯄ꯭ꯔꯞ ꯄ꯭ꯔꯞ ꯆꯠꯄ ꯍꯧꯔꯛꯄꯗꯅꯤ ꯏꯪꯅ ꯆꯤꯛꯅ ꯆꯦꯜꯂꯝꯕ ꯇꯨꯔꯦꯜ ꯑꯗꯨ ꯏꯔꯥꯎꯈꯣꯟ ꯀꯜꯂꯛꯂꯝꯃꯤ꯫ ꯃꯗꯨ ꯎꯕꯗ ꯃꯈꯣꯏ ꯑꯅꯤ ꯆꯦꯟꯆꯠ ꯆꯠꯈ꯭ꯔꯦ꯫ "ꯏꯕꯨꯡ, ꯈꯤꯇꯪ ꯌꯥꯡꯅ ꯆꯦꯟꯕꯤꯔꯛꯑꯣ꯫ ꯏꯁꯥꯁꯦ ꯏꯐꯥ ꯐꯥꯖꯤꯟꯕꯒꯨꯝ ꯇꯧꯔꯦ ꯏꯆꯜ꯫" "ꯌꯥꯗꯦ ꯏꯕꯨꯡ, ꯌꯧꯗꯣꯔꯦ꯫ ꯈꯤꯇꯪ ꯉꯥꯏꯔꯦ꯫ ꯋꯥꯔꯕꯁꯨ ꯈꯥꯡꯕꯤꯌꯨ ꯏꯕꯨꯡ꯫" ꯑꯁꯨꯝꯅ ꯋꯥꯔꯁꯨ ꯋꯥꯅ ꯃꯈꯣꯏ ꯑꯅꯤ ꯎꯃꯪꯒꯤ ꯃꯆꯤꯟ ꯐꯥꯎꯕꯗꯤ ꯌꯧꯔꯛꯂꯦ꯫ ꯇꯨꯡꯗ ꯍꯜꯂꯒ ꯌꯦꯡꯂꯨꯕꯗ ꯎꯔꯦ, ꯃꯁꯛ ꯃꯑꯣꯡ ꯃꯦꯟ ꯇꯥꯗꯕ ꯃꯌꯥꯝ ꯑꯃ ꯎꯃꯪ ꯑꯗꯨꯗꯒꯤ ꯊꯣꯛꯂꯛꯄ ꯉꯝꯗꯅ ꯃꯈꯣꯏꯕꯨ ꯆꯥꯗꯕꯈꯩ ꯌꯦꯡꯂꯤꯕꯗꯣ꯫ "ꯏꯆꯜꯕꯨ ꯅꯕꯨꯡꯅ ꯊꯥꯒꯠꯆꯔꯤ꯫" "ꯀꯩꯒꯤꯅꯣ ꯏꯕꯨꯡ? ꯁꯤꯗꯤ ꯅꯆꯟꯅ ꯏꯕꯨꯡꯅꯤ ꯈꯟꯗꯨꯅ ꯃꯇꯦꯡ ꯄꯥꯡꯖꯕꯅꯤ꯫" "ꯑꯩꯗꯤ ꯏꯆꯜꯅꯤ ꯍꯥꯏꯖꯔꯁꯨ ꯋꯥꯈꯜ ꯑꯃ ꯈꯜꯂꯤ꯫ ꯑꯗꯨꯒ ꯏꯕꯨꯡꯅꯤ ꯈꯜꯂꯤ ꯑꯃꯨꯛ ꯍꯥꯏꯔꯛꯏꯅꯤ꯫ "ꯀꯩ ꯍꯥꯏꯅꯣ ꯏꯕꯨꯡ?" "ꯀꯩꯁꯨ ꯍꯥꯏꯗꯦ꯫ ꯏꯆꯟ, ꯆꯠꯂꯁꯦ, ꯊꯦꯡꯈ꯭ꯔꯅꯤ꯫" ꯑꯁꯨꯝꯅ ꯅꯨꯖꯥꯕꯨ ꯃꯌꯨꯝ ꯌꯧꯅꯕ ꯊꯤꯟꯕꯤꯔꯛꯂꯦ꯫ ꯌꯨꯝꯒꯤ ꯀꯣꯟꯊꯣꯡ ꯌꯧꯔꯕꯗ, "ꯏꯆꯟ, ꯆꯪꯈ꯭ꯔꯣꯀꯣ꯫ ꯅꯕꯨꯡ ꯑꯃꯨꯛ ꯆꯠꯂꯨꯈꯤꯒꯦ, ꯅꯣꯡꯃ ꯀꯣꯏꯔꯛꯀꯦ꯫" "ꯍꯣꯏ ꯏꯕꯨꯡ, ꯀꯣꯏꯊꯣꯔꯛꯑꯣ꯫" ꯅꯨꯖꯥ ꯆꯪꯂꯛꯂꯤ꯫ ꯁꯨꯃꯥꯡ ꯌꯧꯔꯛꯄꯗꯅꯤ꯫ "ꯍꯦ, ꯉꯥꯏꯈꯣ!" "ꯏꯃꯥꯇꯣꯟ꯫" "ꯀꯔꯥꯏꯗ ꯂꯩꯔꯨꯒꯦ ꯑꯍꯤꯡ ꯑꯃꯕꯣ? ꯑꯗꯨꯒ ꯅꯨꯃꯤꯗꯥꯡ ꯋꯥꯏꯁꯤꯗ ꯀꯩꯗꯧꯕꯒꯤ ꯍꯜꯂꯛꯏꯅꯣ? ꯆꯠꯀꯦꯗꯤ ꯑꯗꯨꯝ ꯆꯠꯈꯤꯕ ꯌꯥꯗ꯭ꯔꯣ?" "ꯏꯃꯥꯇꯣꯟ, ꯅꯆꯥꯒꯤ ꯋꯥꯁꯦ ꯑꯃꯨꯛꯇ ꯇꯥꯕꯤꯌꯨ꯫" "ꯀꯔꯤ ꯋꯥꯕꯨ ꯇꯥꯗꯧꯔꯤꯒꯦ? ꯀꯔꯝꯕ ꯃꯥꯟꯖꯒꯤ ꯃꯌꯨꯝꯗꯕꯨ ꯌꯥꯔꯦꯛꯂꯨꯒꯦ ꯏꯕꯦꯝꯃꯗꯤ?" "ꯏꯃꯥꯇꯣꯟ, ꯅꯆꯥꯒꯤ ꯋꯥꯁꯦ꯫" "ꯆꯠꯂꯣꯗꯤ ꯆꯠꯈ꯭ꯔꯣ, ꯆꯠꯂꯣ, ꯆꯠꯂꯣ꯫ ꯑꯩꯅꯅꯦ, ꯀꯣꯟꯊꯣꯡꯗ ꯅꯉꯛꯇꯣ ꯄꯥꯏꯔꯒ ꯏꯟꯗ꯭ꯔꯤꯉꯩ ꯆꯠꯈ꯭ꯔꯣ꯫" "ꯏꯃꯥꯇꯣꯟ꯫" "ꯏꯆꯜ꯫" ꯅꯨꯖꯥ ꯀꯞꯂꯝꯕꯗꯒꯤ ꯀꯧꯔꯛꯂꯤꯕ ꯈꯣꯟꯖꯦꯜ ꯑꯗꯨꯗ ꯃꯃꯥꯏ ꯂꯩꯊꯣꯔꯛꯄꯅꯤ꯫ ꯎꯔꯦ, ꯅꯣꯛꯐꯦꯠ ꯇꯧꯅ ꯂꯦꯞꯂꯝꯂꯤꯕ ꯅꯨꯄꯥꯗꯨ ꯎꯕꯗ, "ꯏꯕꯨꯡ, ꯌꯨꯝꯗ ꯍꯟꯗ꯭ꯔꯤꯕꯣ?" "ꯅꯪꯕꯨ ꯁꯤꯒꯨꯝꯕ ꯃꯐꯝ ꯑꯁꯤꯗ ꯀꯔꯝꯅ ꯍꯨꯟꯗꯣꯛꯂꯝꯒꯅꯤ? ꯆꯠꯂꯁꯦ ꯑꯩꯒ꯫" "ꯑꯣ, ꯄꯨꯈ꯭ꯔꯣ, ꯄꯨꯈ꯭ꯔꯣ, ꯊꯝꯕꯤꯔꯝꯃꯅꯨ, ꯋꯥꯏ ꯌꯥꯝ ꯆꯤꯜꯂꯤ꯫" "ꯏꯅꯦꯒꯤ ꯋꯥꯗꯣ ꯍꯦꯟꯃꯜꯂꯤ꯫ ꯅꯨꯖꯥꯒꯤ ꯋꯥ ꯑꯃ ꯐꯥꯎꯕ ꯇꯥꯗꯅ, ꯑꯗꯨꯕꯨ ꯅꯣꯡꯃꯗꯤ ꯅꯤꯡꯉꯝꯗꯕ ꯐꯥꯎꯗꯕꯗꯤ ꯑꯣꯏꯌꯨ꯫" ꯑꯁꯨꯝꯅ ꯍꯥꯏꯔꯝꯗꯨꯅ ꯅꯨꯖꯥꯕꯨ ꯃꯈꯨꯠ ꯄꯥꯏꯗꯨꯅ ꯆꯤꯡꯗꯨꯅ ꯄꯨꯈ꯭ꯔꯦ꯫ ꯃꯌꯨꯝ ꯌꯧꯔꯕꯗ ꯌꯥꯏ ꯑꯗꯨꯕꯨ ꯏꯄꯨ ꯃꯥꯏꯕꯗ ꯄꯤꯁꯤꯟꯈ꯭ꯔꯦ꯫ "ꯏꯕꯦꯝꯃ, ꯁꯦ, ꯌꯥꯏ ꯑꯁꯤ ꯄꯥꯏꯔꯒ ꯈꯣꯏꯗꯧꯗ ꯊꯝꯗꯨꯅ ꯂꯋꯥꯏꯗ ꯑꯍꯨꯝꯂꯛ ꯅꯥꯟꯊꯧ꯫ ꯏꯕꯦꯝꯃꯅ ꯌꯥꯏ ꯑꯁꯦ ꯂꯧꯔꯛꯄꯅꯤꯅ ꯏꯕꯦꯝꯃꯅ ꯅꯠꯇ꯭ꯔꯕꯗꯤ ꯌꯥꯔꯣꯏ꯫" "ꯏꯄꯨ, ꯅꯁꯨꯕꯨ ꯍꯩꯒꯗ꯭ꯔꯅꯦ?" "ꯍꯩꯒꯅꯤ, ꯍꯩꯒꯅꯤ꯫ ꯑꯩꯅ ꯍꯥꯏꯕ ꯑꯗꯨꯈꯛ ꯇꯧ꯫" "ꯍꯣꯏ, ꯏꯄꯨ꯫" ꯑꯁꯨꯝꯅ ꯍꯥꯏꯕꯗꯨꯃꯛ ꯇꯧꯔꯝꯃꯤ꯫ ꯉꯥꯏꯍꯥꯛ ꯂꯩꯕꯒ ꯈꯨꯂꯥꯛꯄ ꯒ꯭ꯌꯥꯟ ꯇꯥꯔꯛꯂꯦ꯫ ꯃꯁꯥꯗ ꯑꯅꯥꯕ ꯀꯩꯁꯨ ꯂꯩꯇ꯭ꯔꯦ꯫ ꯃꯗꯨ ꯎꯕꯗ ꯌꯥꯏꯆꯦꯟꯕ ꯍꯔꯥꯎꯖꯔꯝꯃꯤ꯫ ꯅꯨꯖꯥꯕꯨꯁꯨ ꯍꯦꯟꯅ ꯅꯨꯡꯁꯤꯕ ꯍꯥꯏꯕꯗꯨ ꯑꯣꯏꯔꯦ꯫ "ꯏꯄꯥ ꯏꯕꯨꯡꯉꯣ, ꯀꯔꯤꯁꯨ ꯇꯧꯕꯤꯗ꯭ꯔꯕ꯭ꯔꯥ?" "ꯏꯄꯥ ꯀꯩꯁꯨ ꯇꯧꯗ꯭ꯔꯦ, ꯏꯕꯨꯡꯉꯣ꯫ ꯑꯗꯨꯕꯨ ꯅꯨꯄꯤ ꯃꯆꯥꯁꯤꯗꯤ ꯀꯅꯥꯅꯣ?" ꯌꯥꯏꯆꯦꯟꯕꯅ ꯋꯥꯔꯤ ꯄꯨꯝꯕ ꯂꯤꯔꯝꯃꯤ꯫ ꯋꯥꯔꯤꯁꯤꯡꯗꯨ ꯇꯥꯔꯒ ꯈꯨꯂꯥꯛꯄ ꯍꯔꯥꯎꯕꯅ ꯂꯣꯏꯈ꯭ꯔꯦ꯫ ꯑꯩꯒꯤ ꯏꯃꯧ ꯑꯣꯏꯊꯣꯛꯀꯦ꯫ ꯍꯌꯦꯡꯃꯛ ꯂꯨꯍꯣꯡꯒꯅꯤ꯫ ꯏꯄꯥ ꯏꯕꯨꯡꯉꯣ, ꯅꯆꯥꯕꯨ ꯏꯄꯥ ꯈꯪꯉꯤꯅꯦ, ꯏꯆꯥꯒꯤ ꯋꯥꯈꯜꯗꯣ꯫ ꯀꯩꯁꯨ ꯈꯜꯂꯨꯅꯨꯀꯣ꯫ ꯐꯔꯦ, ꯐꯔꯦ, ꯄꯣꯊꯥꯔꯨꯔꯣ ꯅꯈꯣꯏꯁꯨ꯫" ꯑꯁꯨꯝꯅ ꯈꯨꯂꯥꯛꯄꯕꯨ ꯀꯟꯕꯤꯔꯤꯕ ꯅꯨꯖꯥ ꯈꯨꯂꯥꯛꯄꯒꯤ ꯃꯃꯧ ꯑꯣꯏꯔꯅꯤ ꯍꯥꯏꯗꯨꯅ ꯂꯩꯕꯥꯛ ꯄꯨꯡꯖꯥꯎ ꯊꯤꯟꯗꯨꯅ ꯄꯥꯎ ꯁꯟꯗꯣꯛꯈ꯭ꯔꯦ꯫ ꯄꯥꯎ ꯑꯗꯨ ꯇꯥꯕꯗ ꯑꯍꯦꯟꯕꯗ ꯄꯥꯝꯕ ꯃꯃꯥ ꯃꯆꯥ ꯑꯗꯨ ꯅꯨꯖꯥꯒꯤ ꯋꯥ ꯑꯃ ꯐꯥꯎꯕ ꯇꯥꯈꯤꯗꯕꯗꯨ ꯅꯤꯡꯉꯝꯗꯕ ꯐꯥꯎꯔꯛꯂꯝꯃꯤ, ꯑꯗꯨꯒ ꯀꯜꯂꯛꯄꯁꯨ ꯐꯥꯎꯔꯝꯃꯤ꯫ ꯃꯤꯅ ꯐꯠꯇ꯭ꯔꯕꯗꯤ ꯐꯅꯕ ꯄꯥꯝꯕꯩ ꯂꯩꯇꯦ ꯍꯥꯏꯕꯗꯨꯅꯤ꯫ ꯐꯅ ꯀꯜꯂꯛꯄ ꯐꯥꯎꯔꯕꯁꯨ ꯀꯩꯁꯨ ꯇꯧꯕꯗꯤ ꯉꯝꯗ ꯑꯗꯨꯝ ꯂꯩꯈꯤꯔꯝꯃꯤ ꯃꯃꯥ ꯃꯆꯥ ꯑꯗꯨ꯫ ꯁꯣꯝꯗꯁꯨ ꯁꯥꯕꯤ ꯁꯥꯅꯧ ꯑꯅꯤ ꯑꯗꯨ ꯂꯨꯍꯣꯡꯕꯤꯗꯨꯅ ꯄꯨꯟꯁꯤ ꯂꯩꯄꯨꯟ ꯁꯦꯝꯈ꯭ꯔꯦ꯫ "ꯏꯕꯨꯡ, ꯑꯃꯨꯛꯇ ꯈꯜꯂꯨꯗꯕ ꯊꯧꯗꯣꯛꯅꯤ ꯉꯁꯤ ꯊꯣꯛꯂꯤꯕꯁꯦ꯫" "ꯅꯨꯖꯥ, ꯈꯜꯂꯨꯗꯕ ꯀꯌꯥ ꯑꯃꯁꯨ ꯊꯣꯛꯂꯛꯈꯤꯅꯤ꯫ ꯄꯨꯟꯁꯤꯁꯦ ꯇꯝꯕ ꯉꯝꯗꯦ꯫" ꯑꯁꯨꯝꯅ ꯌꯥꯏꯆꯦꯟꯕ ꯅꯨꯖꯥ ꯑꯅꯤꯅ ꯃꯄꯥ ꯈꯨꯂꯥꯛꯄꯒꯤ ꯃꯍꯨꯠ ꯁꯤꯟꯗꯨꯅ ꯂꯩꯕꯥꯛ ꯉꯥꯛꯇꯨꯅ ꯂꯩꯈꯤ꯫ ꯌꯥꯏ ꯑꯗꯨꯁꯨ ꯅꯨꯖꯥꯅ ꯍꯥꯟꯅꯒꯤ ꯃꯐꯝꯗ ꯊꯝꯂꯨꯗꯨꯅ ꯈꯨꯗꯣꯡꯊꯤꯕꯁꯤꯡꯗꯒꯤ ꯀꯟꯈꯤ꯫